Technique of Paper Setting and Evaluationꯒꯤ ꯃꯇꯥꯡꯗ Council of Higher Secondary Education ꯃꯅꯤꯄꯨꯔꯅ ꯁꯤꯟꯗꯨꯅ ꯅꯨꯃꯤꯠ 5ꯅꯤ ꯆꯠꯊꯒꯗꯕ ꯋꯥꯔꯛꯁꯣꯞ ꯑꯃ ꯉꯁꯤꯗꯒꯤ DM College of Teachers Educationꯒꯤ ꯑꯣꯗꯤꯇꯣꯔꯤꯌꯝꯗ ꯍꯧꯗꯣꯛꯈ꯭ꯔꯦ꯫ ꯍꯧꯗꯣꯛꯄꯒꯤ ꯊꯧꯔꯝ ꯑꯗꯨꯗ ꯀꯣꯁꯦꯝꯒꯤ ꯆꯦꯌꯔꯃꯦꯟ ꯇꯈꯦꯂꯝꯕꯝ ꯑꯣꯖꯤꯠ, ꯁꯦꯀ꯭ꯔꯦꯇꯔꯤ KS ꯑꯁꯤꯀꯨꯃꯥꯔ, ꯀꯟꯇ꯭ꯔꯣꯂꯔ ꯑꯣꯐ ꯑꯦꯛꯖꯥꯃꯤꯅꯦꯁꯟ ꯑꯣꯏꯅꯥꯝ ꯖꯣꯏ ꯑꯃꯗꯤ DM College of Teachers Educationꯒꯤ principal doctor RK ꯂꯣꯈꯦꯟꯗ꯭ꯔꯣꯅ ꯄ꯭ꯔꯤꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯀꯣꯁꯦꯝꯒꯤ ꯆꯦꯌꯔꯃꯦꯟ ꯑꯣꯖꯤꯠꯅ ꯍꯥꯏ, ꯑꯦꯛꯖꯥꯃꯤꯅꯦꯁꯟ ꯍꯥꯏꯕ ꯑꯁꯤꯅ ꯃꯍꯩꯔꯣꯏꯁꯤꯡꯒꯤ ꯊꯥꯛ ꯋꯥꯡꯈꯠꯍꯟꯒꯗꯧꯔꯤꯕꯅꯤ ꯍꯥꯏꯕꯁꯤ ꯀ꯭ꯋꯦꯁꯟ ꯁꯦꯝꯂꯤꯕ ꯑꯣꯖꯥꯁꯤꯡꯅ ꯅꯤꯡꯁꯤꯡꯕ ꯆꯨꯝꯒꯅꯤ꯫ ꯀ꯭ꯋꯦꯁꯟ ꯁꯦꯝꯕ ꯃꯇꯝꯗ ꯑꯣꯖꯥꯁꯤꯡꯅ ꯇꯦꯛꯁ ꯕꯨꯛ ꯅꯤꯡꯊꯤꯅ ꯗꯥꯏꯖꯦꯁ ꯇꯧꯕ ꯃꯊꯧ ꯇꯥꯏ꯫ ꯀ꯭ꯋꯦꯁꯟ ꯑꯃꯗ ꯑꯟꯁꯔ ꯃꯈꯜ ꯑꯅꯤ ꯑꯍꯨꯝ ꯊꯣꯛꯅ ꯄꯤꯕ ꯌꯥꯕ ꯍꯥꯏꯕꯁꯤ ꯑꯐꯕ ꯀ꯭ꯋꯦꯁꯟꯒꯤ ꯃꯆꯠ ꯅꯠꯇꯦ꯫ ꯀ꯭ꯋꯦꯁꯟ ꯑꯗꯨ ꯅꯣꯂꯦꯖ ꯅꯠꯇ꯭ꯔꯒ ꯑꯟꯗꯔꯁꯇꯦꯟꯗꯤꯡꯒꯤ ꯃꯑꯣꯡꯂ ꯍꯥꯏꯕꯁꯤ ꯃꯌꯦꯛ ꯁꯦꯡꯕ ꯇꯉꯥꯏ ꯐꯗꯦ꯫ ꯀ꯭ꯋꯦꯁꯟ ꯁꯦꯝꯂꯤꯕ ꯑꯣꯖꯥꯁꯤꯡ ꯑꯍꯜ ꯑꯣꯏꯅꯔꯛꯄ ꯃꯔꯝꯅ ꯅꯍꯥꯁꯤꯡ ꯁꯦꯝꯒꯠꯅꯅꯕꯒꯤ ꯄꯥꯟꯗꯝꯗ ꯊꯧꯔꯝ ꯑꯁꯤ ꯄꯥꯡꯊꯣꯛꯄꯅꯤ ꯍꯥꯏꯅ ꯃꯍꯥꯛꯅ ꯃꯈꯥ ꯇꯥꯈꯤ꯫ ꯀ꯭ꯋꯦꯁꯟ ꯁꯦꯝꯕꯤꯕ ꯃꯇꯝꯗ ꯀ꯭ꯋꯦꯁꯟꯁꯤꯕꯨ ꯌꯥꯝꯅ ꯀ꯭ꯂꯥꯔꯤꯇꯤ ꯂꯩꯅ ꯁꯦꯝꯕꯤꯕ, ꯏꯍꯥꯟ ꯍꯥꯟꯅ ꯑꯩꯈꯣꯏꯒꯤ ꯄꯥꯔꯇꯤꯁꯤꯄꯦꯟꯠꯁꯤꯡꯅ ꯈꯪꯖꯤꯟꯕꯤꯒꯗꯧꯕꯁꯦ ꯑꯩꯅ ꯍꯥꯏꯖꯅꯤꯡꯕꯁꯤ, ꯀ꯭ꯋꯦꯁꯟꯁꯤ ꯍꯦꯛ ꯁꯦꯝꯕ ꯃꯇꯝꯗ ꯁꯥꯇ꯭ꯔꯁꯤꯡꯗ ꯆꯃꯝꯅꯕ ꯄꯣꯛꯇꯅꯅꯕ ꯌꯥꯝꯅ ꯀ꯭ꯂꯥꯔꯤꯇꯤ ꯂꯩꯍꯟꯕ꯫ ꯁꯦ, ꯀ꯭ꯋꯦꯁꯟꯁꯤ ꯑꯃ ꯈꯨꯝꯕꯁꯨ ꯌꯥꯕ, ꯑꯃ ꯈꯨꯝꯕꯁꯨ ꯌꯥꯕ ꯃꯑꯣꯡꯗ ꯍꯪꯉꯒꯗꯤ ꯑꯗꯨꯒꯤ ꯀ꯭ꯋꯦꯁꯟꯗꯣ ꯑꯐꯕ ꯀ꯭ꯋꯦꯁꯟ ꯅꯠꯇꯦ꯫ ꯑꯗꯨꯅ ꯀ꯭ꯋꯦꯁꯟꯁꯤ ꯁꯦꯝꯕ ꯃꯇꯝꯗ ꯌꯥꯝꯅ ꯐꯖꯅ ꯃꯔꯤꯛ ꯆꯨꯝꯅ ꯀ꯭ꯂꯥꯔꯤꯇꯤ ꯂꯩꯅ ꯁꯦꯝꯕ ꯉꯝꯅꯅꯕ ꯆꯪꯉꯤ꯫ ꯀ꯭ꯂꯥꯔꯤꯇꯤ ꯂꯩꯅ ꯁꯦꯝꯒꯦ ꯍꯥꯏꯔꯒꯗꯤ ꯍꯥꯏꯔꯤꯕ ꯀꯔꯤꯀꯨꯂꯝ ꯑꯦꯟ ꯁꯤꯂꯦꯕꯁꯇꯨ ꯃꯄꯨꯡ ꯐꯥꯅ ꯑꯣꯖꯥꯁꯤꯡꯅ ꯍꯥꯟꯅ ꯗꯥꯏꯖꯦꯁ ꯇꯧꯕ ꯑꯃ ꯆꯪꯉꯤ꯫ ꯑꯗꯨꯅ ꯌꯨꯅꯤꯠ 1ꯗ ꯀꯔꯤ ꯂꯩ, 2ꯗ, 3ꯗ, 4ꯗ, 5ꯇ ꯀꯔꯤ ꯂꯩ ꯍꯥꯏꯕꯁꯦ ꯑꯣꯖꯥꯁꯤꯡꯁꯤꯅ ꯍꯦꯟꯅ ꯃꯄꯨꯡ ꯐꯥꯅ ꯄꯥꯊꯣꯛꯄ ꯈꯪꯕꯤꯕ ꯆꯪꯉꯤ꯫